ꯆꯥꯎꯈꯠꯂꯛꯄ ꯃꯇꯨꯡ ꯏꯟꯅ ꯄꯨꯈ꯭ꯔꯤ ꯉꯥ ꯆꯥꯗ꯭ꯔꯦ, ꯁꯃꯨꯗ꯭ꯔꯒꯤ ꯑꯣꯏꯅ ꯆꯥꯔꯦ꯫ ꯂꯝꯍꯨꯏꯅ ꯑꯣꯛꯇꯣꯄꯁ ꯆꯥꯕꯩ ꯃꯑꯣꯡ꯫ ꯂꯝꯍꯨꯏꯅ ꯑꯣꯛꯇꯣꯄꯁ ꯆꯥꯕꯩ ꯃꯑꯣꯡ꯫ ꯃꯥꯟꯗꯦ꯫ ꯑꯣꯛꯇꯣꯄꯁꯀꯁꯦ ꯃꯃꯥ ꯄꯨꯈ꯭ꯔꯤ ꯎꯗꯕ ꯃꯤ ꯌꯥꯎꯔꯝꯒꯅꯤ, ꯑꯩꯈꯣꯏꯁꯨ ꯆꯥꯒꯥꯏ꯫ Pomni 5 thai, pomni ka to Uripok Range Road ta thai. Pomni ko 5 second ko to black bar, pomni ka thai pai. สวัสดีครับ. ꯑꯣꯛꯇꯣꯄꯁꯅꯦꯅ ꯃꯈꯨꯠ ꯑꯃ ꯆꯥꯕ ꯊꯦꯀꯣꯏꯅ ꯒ꯭ꯌꯥꯟ ꯑꯃ ꯇꯥꯏ꯫ ꯑꯩ ꯗꯥꯏꯔꯦꯛ ꯍꯦꯛꯇ ꯌꯦꯡꯉꯦꯀꯣ꯫ ꯍꯥꯏꯕ ꯌꯥꯕꯕꯨ꯫ ꯕꯨꯝ ꯕꯥꯛ ꯕꯔꯕꯥꯛ ꯕꯨꯝ ꯐ꯭ꯌꯥꯎ꯫ ꯕꯨꯝ ꯕꯦꯝ ꯕꯥꯛ ꯕꯔꯕꯥꯛ ꯕꯨꯝ ꯐ꯭ꯌꯥꯎ꯫ ꯋꯥ! ꯍꯥꯏꯕ ꯈꯪꯕ꯭ꯔꯥ? ꯀꯔꯤꯅꯣ ꯇꯧꯔꯤ? ꯌꯥꯏ ꯅꯥꯎꯕ꯫ ꯃꯪꯗ ꯉꯁꯤꯁꯦ ꯑꯣꯛꯇꯣꯄꯁ ꯆꯥꯅꯤꯡꯉꯦꯕ꯫ ꯃꯪꯗ꯫ ꯃꯣꯁꯥꯅ, MM ꯍꯥꯏꯇꯥꯔꯦꯅꯦ, ꯃꯪ ꯃꯣꯁꯥꯅ꯫ ꯃꯪ꯫ ꯃꯪ ꯇꯥꯛꯄꯤ ꯆꯨꯝꯂꯦ꯫ ꯀꯥꯞꯊꯣꯔ ꯃꯤꯠꯇ ꯄꯥꯅꯤꯀꯣ꯫ ꯆꯥꯐꯝ ꯈꯪꯗꯕ ꯑꯗꯨꯝ ꯊꯥꯡꯒꯠꯂ ꯁꯤꯔꯒꯦ꯫ ꯀꯣ, ꯃꯊꯪ ꯃꯊꯪ ꯌꯦꯡꯒꯦ꯫ ꯔꯤꯡꯁꯦ ꯑꯃꯨꯛ ꯌꯦꯡꯁꯤꯀꯣ꯫ ꯁꯤ ꯀꯩꯅꯣ ꯃꯣꯁꯥ? ꯁ꯭ꯀ꯭ꯋꯤꯗ꯫ ꯃꯈꯟ ꯃꯈꯟ ꯄꯨꯊꯣꯔꯛꯑꯦ꯫ ꯃꯈꯟ ꯈꯨꯗꯣꯞ ꯀꯩꯅꯣ꯫ ꯀꯩꯅꯣ ꯇꯧꯋꯦ ꯊꯕꯛꯁꯤ? ꯀꯛꯅꯤꯡꯉꯥꯏ ꯄꯣꯠꯁꯦ ꯑꯃ ꯌꯥꯎꯔꯗꯤ ꯅꯨꯡꯉꯥꯏꯅꯤ꯫